ꯑꯍꯥꯟꯕꯗ ꯃꯔꯨꯑꯣꯏꯕ ꯄꯥꯎ꯫ ꯅꯥꯔꯣꯜꯗ ꯆꯤꯡꯂꯩꯕꯥꯛ ꯀꯣꯠꯄꯒ ꯇꯨꯔꯦꯜ ꯇꯣꯔꯕꯥꯟ ꯁꯦꯝꯖꯤꯟꯕꯒ ꯃꯔꯤ ꯂꯩꯅꯍꯟꯕ ꯌꯥꯔꯣꯏ, ꯂꯩꯃꯆꯤꯡꯗꯒꯤ ꯆꯤꯡꯂꯩꯕꯥꯛ ꯀꯣꯠꯄ ꯌꯥꯔꯣꯏ ꯍꯥꯏꯅ ꯈꯦꯇ꯭ꯔꯤꯒꯥꯎ ꯅꯨꯄꯤ ꯂꯝꯖꯤꯡꯂꯨꯞꯅ ꯍꯥꯏꯔꯤ꯫ ꯈꯨꯔꯨꯝꯖꯔꯤ꯫ ISTV news ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯃꯄꯨꯡ ꯑꯣꯏꯕ ꯄꯥꯎ ꯄꯤꯖꯔꯤ꯫ ꯅꯥꯔꯣꯜꯗ ꯆꯤꯡꯂꯩꯕꯥꯛ ꯀꯣꯠꯄꯒ ꯇꯨꯔꯦꯜ ꯇꯣꯔꯕꯥꯟ ꯁꯦꯝꯖꯤꯟꯕꯒ ꯃꯔꯤ ꯂꯩꯅꯍꯟꯕ ꯌꯥꯔꯣꯏ, ꯂꯩꯃꯆꯤꯡꯗꯒꯤ ꯆꯤꯡꯂꯩꯕꯥꯛ ꯀꯣꯠꯄ ꯌꯥꯔꯣꯏ ꯍꯥꯏꯅ ꯈꯦꯇ꯭ꯔꯤꯒꯥꯎ ꯅꯨꯄꯤ ꯂꯝꯖꯤꯡꯂꯨꯞꯀꯤ ꯄ꯭ꯔꯁꯤꯗꯦꯟꯠ ꯂꯣꯡꯖꯝ ꯗꯃꯌꯟꯇꯤꯅ ꯄꯥꯎꯃꯤꯁꯤꯡꯗ ꯐꯣꯡꯗꯣꯔꯛꯂꯤ꯫ ꯊꯝꯕꯥꯜꯈꯣꯡ ꯏꯃꯥ ꯀꯩꯊꯦꯜꯗ ꯄꯥꯎꯃꯤꯁꯤꯡꯒ ꯎꯅꯕꯗ ꯗꯃꯌꯟꯇꯤꯅ ꯃꯈꯥ ꯇꯥꯈꯤꯕꯗ, ꯍꯧꯈꯤꯕ ꯃꯦ 15ꯗ ꯈꯦꯇ꯭ꯔꯤꯒꯥꯎ ꯅꯨꯄꯤ ꯂꯝꯖꯤꯡꯂꯨꯞꯅ ꯂꯩꯃꯆꯤꯡ ꯀꯟꯅꯅꯕ ꯆꯪꯁꯤꯟꯈꯤꯕ ꯈꯣꯡꯖꯪ ꯃꯤꯑꯣꯏ ꯈꯔꯅ ꯇꯨꯔꯦꯜ ꯇꯣꯔꯕꯥꯟ ꯁꯦꯝꯖꯤꯟꯕ ꯊꯤꯡꯕ ꯑꯣꯏꯅ ꯄꯨꯊꯣꯛꯇꯨꯅ ꯂꯥꯟꯅ ꯎꯍꯟꯅꯅꯕ ꯍꯣꯠꯅꯕꯒ ꯃꯔꯤ ꯂꯩꯅꯅ ꯉꯁꯤ ꯊꯝꯕꯥꯜꯈꯣꯡ ꯏꯃꯥ ꯀꯩꯊꯦꯜꯗ ꯃꯤꯐꯝ ꯑꯃ ꯄꯥꯡꯊꯣꯛꯇꯨꯅ ꯃꯈꯥ ꯇꯥꯕ ꯋꯥꯔꯦꯞ ꯀꯌꯥ ꯂꯧꯈ꯭ꯔꯦ꯫ ꯃꯤꯐꯝ ꯑꯗꯨꯅ ꯆꯤꯡ ꯀꯟꯅꯅꯕ CMꯗ ꯍꯥꯏꯖꯕꯗ ꯈꯨꯗꯛꯇ ꯆꯤꯡ ꯀꯣꯠꯄ ꯂꯦꯞꯍꯟꯕꯒꯤ ꯂꯩꯉꯥꯛꯄꯨ ꯊꯥꯒꯠꯄ ꯐꯣꯡꯗꯣꯛꯄ, ꯆꯤꯡ ꯀꯟꯁꯤ ꯍꯥꯏꯕ ꯈꯣꯡꯖꯪꯒ ꯇꯨꯔꯦꯜ ꯈꯣꯡꯕꯥꯟ ꯊꯣꯟꯕꯒ ꯃꯔꯤ ꯂꯩꯅꯍꯟꯈꯤꯕ ꯑꯦꯗꯃꯤꯅꯤꯁꯇ꯭ꯔꯦꯇꯤꯚ ꯀꯃꯤꯇꯤ ꯑꯃꯗꯤ ꯀ꯭ꯂꯕꯀꯤ ꯃꯦꯝꯕꯔꯁꯤꯡꯁꯨ ꯁꯔꯨꯛ ꯌꯥꯍꯟꯕ, ꯆꯤꯡ ꯀꯟꯕꯒꯤ ꯈꯣꯡꯖꯪꯗ ꯀꯅꯥꯒꯨꯝꯕ ꯑꯃꯠꯇꯅ ꯄꯣꯂꯤꯇꯤꯀꯦꯜꯒꯤ ꯑꯣꯏꯕ ꯈꯨꯗꯣꯡꯆꯥꯕ ꯂꯧꯍꯟꯗꯕ, ꯈꯦꯇ꯭ꯔꯤꯒꯥꯎ ꯀꯦꯟꯗ꯭ꯔꯒꯤ ꯇꯣꯔꯕꯥꯟ ꯀꯥꯏꯕ ꯃꯐꯝꯁꯤꯡ ꯋꯥꯇꯔ ꯔꯤꯁꯣꯔꯁ ꯗꯤꯄꯥꯔꯠꯃꯦꯟꯠꯀ ꯇꯥꯟꯅꯔꯒ ꯑꯊꯨꯕꯗ ꯁꯦꯝꯖꯤꯜꯍꯟꯕ ꯑꯃꯁꯨꯡ ꯅꯣꯡꯃꯥꯏꯆꯤꯡ, ꯂꯩꯃꯆꯤꯡ, ꯎꯌꯣꯛꯀ ꯆꯥꯎꯕ ꯆꯤꯡ ꯃꯇꯝ ꯄꯨꯝꯕꯒꯤ ꯑꯣꯏꯅ ꯄꯨꯟꯅ ꯉꯥꯛꯃꯤꯟꯅꯕ, ꯀꯅꯥꯒꯨꯝꯕ ꯁꯦꯟꯖꯥꯎ ꯄꯥꯏꯕꯁꯤꯡꯅ ꯃꯈꯥ ꯇꯥꯅ ꯆꯤꯡ ꯃꯥꯡꯍꯟꯅꯅꯕ ꯍꯣꯠꯅꯔꯛꯂꯕꯗꯤ ꯂꯨꯞ ꯑꯁꯤꯅ ꯃꯈꯥ ꯇꯥꯅ ꯈꯣꯡꯖꯪ ꯆꯪꯁꯤꯟꯕ ꯍꯥꯏꯅ ꯋꯥꯔꯦꯞ ꯂꯧꯔꯦ ꯍꯥꯏꯈꯤ꯫ ꯐꯣꯔꯦꯁ ꯗꯤꯄꯥꯔꯠꯃꯦꯟꯠꯀꯤ ꯏꯆꯥꯁꯤꯡꯅꯁꯨ ꯑꯩꯈꯣꯏꯅ ꯍꯣꯠꯅꯖꯔꯤꯕꯁꯤꯗꯩꯗ ꯃꯈꯣꯏꯅ ꯂꯥꯛꯄꯤꯗꯅ ꯇꯧꯕꯗꯒꯤꯗꯤ ꯍꯧꯖꯤꯛ ꯍꯧꯖꯤꯛꯀꯤ ꯑꯣꯏꯅꯗꯤ ꯂꯩꯕꯥꯛ ꯀꯣꯠꯊꯣꯛꯄꯁꯦ ꯃꯇꯝ ꯈꯔ ꯂꯦꯞꯄꯤ꯫ ꯂꯦꯞꯄꯤꯕꯁꯤꯅ ꯄꯨꯔꯥ ꯂꯦꯞꯇꯣꯏꯔꯥ ꯂꯦꯞꯄꯣꯏꯗꯣꯏꯔꯥ ꯍꯥꯏꯕꯗꯨꯁꯨ ꯑꯩꯈꯣꯏ ꯈꯪꯗꯦ꯫ ꯑꯗꯨꯅ ꯑꯩꯈꯣꯏꯅ ꯍꯥꯏꯖꯒꯗꯕ ꯍꯥꯏꯕꯕꯨ ꯂꯩꯕꯥꯛ ꯀꯣꯠꯊꯣꯛꯄꯁꯤꯃꯗꯤ ꯑꯩꯈꯣꯏ ꯁꯨꯡꯌꯥ ꯌꯥꯕ ꯉꯝꯖꯔꯣꯏ꯫ ꯑꯗꯨꯒ ꯂꯩꯕꯥꯛꯁꯦ ꯃꯇꯨꯡꯗ ꯀꯩꯒꯨꯝꯕ ꯀꯣꯠꯊꯣꯔꯛꯄ ꯇꯥꯔꯒꯗꯤ ꯑꯩꯈꯣꯏꯁꯨ ꯑꯩꯈꯣꯏꯅ ꯆꯪꯁꯤꯜꯂꯤꯕ ꯈꯣꯡꯖꯪ ꯑꯁꯦ ꯁꯤꯗꯒꯤ ꯍꯦꯟꯅ ꯀꯟꯕ ꯑꯀꯜ ꯑꯀꯟꯕ ꯈꯣꯡꯖꯪ ꯀꯌꯥ ꯑꯩꯈꯣꯏꯅ ꯂꯩꯕꯥꯛ ꯂꯧꯊꯣꯛꯏꯕꯗꯨꯒꯤ ꯃꯥꯌꯣꯛꯇ ꯑꯩꯈꯣꯏꯅ ꯊꯕꯛ ꯀꯌꯥ ꯑꯃ ꯄꯥꯏꯈꯠꯂꯛꯀꯅꯤ꯫ ꯂꯨꯞꯀꯤ ꯃꯦꯝꯕꯔ ꯖꯥꯅꯨ ꯕꯦꯒꯝꯅ ꯂꯨꯞ ꯑꯁꯤ ꯈꯦꯇ꯭ꯔꯤꯒꯥꯎ ꯀꯦꯟꯗ꯭ꯔꯗ ꯂꯩꯕ ꯃꯩꯔꯥ ꯄꯥꯏꯕꯤ ꯂꯨꯞꯁꯤꯡ ꯄꯨꯟꯁꯤꯜꯂꯒ ꯁꯦꯝꯕ ꯂꯨꯞ ꯑꯃꯅꯤ꯫ ꯂꯩꯃꯆꯤꯡ ꯈꯥꯁꯂꯦꯟ ꯑꯣꯏꯔꯕꯁꯨ, ꯄꯇꯥ ꯑꯣꯏꯔꯕꯁꯨ, ꯂꯩꯕꯥꯛ ꯀꯣꯠꯄ ꯌꯥꯔꯣꯏ꯫ ꯇꯣꯔꯕꯥꯟ ꯁꯦꯝꯖꯤꯟꯕꯒꯤ ꯂꯩꯕꯥꯛ ꯄꯥꯝꯂꯕꯁꯨ ꯆꯤꯡꯗꯒꯤ ꯅꯠꯇꯕ ꯑꯇꯣꯞꯄ ꯃꯐꯝꯗꯒꯤ ꯑꯣꯏꯅ ꯀꯣꯠꯄꯤꯌꯨ ꯍꯥꯏꯈꯤ꯫ ꯈꯥꯁ ꯂꯦꯟꯅꯤ, ꯁꯔꯀꯥꯔꯒꯤꯅꯤ, ꯑꯗꯨꯅꯤ ꯑꯗꯥꯅꯤ ꯍꯥꯏꯕ ꯊꯤꯕꯤꯗꯅ ꯆꯤꯡ ꯑꯁꯤꯕꯨ ꯀꯟꯕꯗ ꯄꯥꯜꯂꯤꯕ ꯁꯔꯀꯥꯔ ꯑꯃꯗꯤ ꯗꯤꯄꯥꯔꯠꯃꯦꯟ ꯈꯨꯗꯤꯡꯃꯛꯅ ꯃꯇꯦꯡ ꯄꯥꯡꯕꯤꯗꯨꯅ ꯆꯤꯡ ꯑꯁꯤꯕꯨ ꯀꯟꯕꯗ ꯁꯔꯨꯛ ꯌꯥꯕꯤꯌꯨ꯫ ꯀꯔꯤꯒꯨꯝꯕ ꯃꯁꯤꯗ ꯌꯥꯗꯗꯅ ꯅꯝꯗꯨꯅ ꯀꯥꯏꯅꯤ ꯍꯥꯏꯔꯒꯗꯤ ꯂꯝꯗꯝ ꯑꯁꯤꯗ ꯂꯩꯕꯤꯔꯤꯕ ꯄꯨꯝꯅꯃꯛꯅ, CSO ꯄꯨꯝꯅꯃꯛꯅ ꯃꯇꯦꯡ ꯄꯥꯡꯕꯤꯗꯨꯅ ꯆꯤꯡ ꯑꯁꯤ ꯀꯟꯕꯗ ꯑꯩꯈꯣꯏꯒꯤ ꯃꯇꯦꯡ ꯄꯥꯡꯕꯤꯌꯨ꯫ Manipur Civil Services Combined Competitive Examination 2022ꯒꯤ ꯍꯟꯗꯛ ꯍꯥꯏꯗꯣꯛꯈꯤꯕ ꯑꯦꯛꯖꯥꯃꯤꯅꯦꯁꯟꯗ 11ꯁꯨꯕ ꯔꯦꯡꯛ ꯇꯥꯈꯤꯕ ꯖꯁꯥꯂꯌꯥ ꯗꯦꯕꯤ ꯑꯔꯥꯝꯕꯝꯕꯨ ꯄꯨꯛꯅꯤꯡ ꯊꯧꯒꯠꯄꯒꯤ ꯊꯧꯔꯝ ꯌꯨꯊ ꯐ꯭ꯌꯨꯆꯔ ꯑꯣꯔꯒꯅꯥꯏꯖꯦꯁꯟꯅ ꯁꯤꯟꯗꯨꯅ ꯄꯥꯡꯊꯣꯛꯈ꯭ꯔꯦ꯫ ꯂꯪꯊꯕꯥꯜ ꯃꯟꯇ꯭ꯔꯤꯈꯣꯡ ꯑꯋꯥꯡ ꯂꯩꯀꯥꯏꯗ ꯂꯩꯕ ꯀꯝꯃ꯭ꯌꯨꯅꯤꯇꯤ ꯍꯣꯜꯗ ꯄꯥꯡꯊꯣꯛꯄ ꯊꯧꯔꯝ ꯑꯗꯨꯗ ꯖꯁꯥꯂꯌꯥ ꯗꯦꯕꯤ ꯑꯔꯥꯝꯕꯝꯕꯨ ꯌꯨꯊ ꯐ꯭ꯌꯨꯆꯔ ꯑꯣꯔꯒꯅꯥꯏꯖꯦꯁꯟ ꯑꯃꯁꯨꯡ ꯂꯩꯀꯥꯏꯒꯤ ꯃꯤꯌꯥꯝꯅ ꯈꯨꯗꯣꯜꯄꯣꯠ ꯄꯤꯗꯨꯅ ꯄꯨꯛꯅꯤꯡ ꯊꯧꯒꯠꯄꯒ ꯂꯣꯏꯅꯅ ꯍꯥꯏꯗꯣꯛꯈꯤꯕ ꯀ꯭ꯂꯥꯁ 10 ꯑꯃꯁꯨꯡ 12 ꯑꯦꯛꯖꯥꯃꯤꯅꯦꯁꯟꯗ ꯀ꯭ꯂꯕ ꯑꯁꯤꯅ ꯀꯣꯟꯕ ꯃꯐꯝꯁꯤꯡꯗꯒꯤ ꯃꯥꯏ ꯄꯥꯛꯂꯕ ꯃꯍꯩꯔꯣꯏꯁꯤꯡꯕꯨꯁꯨ ꯄꯨꯛꯅꯤꯡ ꯊꯧꯒꯠꯈꯤ꯫ ꯊꯧꯔꯝ ꯑꯗꯨꯗ DMUꯒꯤ ꯃꯅꯤꯄꯨꯔꯤ ꯗꯤꯄꯥꯔꯠꯃꯦꯟꯠꯀꯤ HOD ꯑꯣꯏꯔꯝꯕ ꯄ꯭ꯔꯣꯐꯦꯁꯔ ꯌꯦꯟꯁꯦꯝꯕꯝ ꯀꯨꯟꯖꯕꯤꯍꯥꯔꯤ ꯁꯤꯡꯅ ꯑꯉꯥꯡ ꯑꯃ ꯃꯥꯏ ꯄꯥꯛꯅꯅꯕ ꯁꯦꯝꯕꯗ ꯃꯃꯥ ꯃꯄꯥ, ꯑꯣꯖꯥ ꯑꯃꯁꯨꯡ ꯃꯍꯩꯔꯣꯏ ꯌꯨꯝꯕꯤ ꯑꯍꯨꯝ ꯑꯁꯤ ꯀꯠꯊꯣꯛꯄ ꯑꯃꯗꯤ ꯍꯣꯠꯅꯕ ꯀꯟꯕ ꯑꯣꯏꯒꯗꯕꯅꯤ ꯍꯥꯏꯈꯤ꯫ ꯍꯟꯕ ꯂꯩꯇꯕ ꯄꯥꯟꯗꯝ ꯑꯃ ꯐꯪꯅꯅꯕ ꯍꯣꯠꯅꯔꯛꯈꯤꯕ ꯑꯗꯨꯗꯒꯤ ꯃꯥꯏ ꯄꯥꯛꯄ ꯉꯝꯕꯅꯤ ꯍꯥꯏꯕ ꯖꯁꯥꯂꯌꯥ ꯗꯦꯕꯤ ꯑꯔꯥꯝꯕꯝꯅ ꯍꯟꯗꯛ ꯃꯥꯏ ꯄꯥꯛꯄ ꯑꯁꯤꯅ ꯇꯥꯛꯂꯦ ꯍꯥꯏꯈꯤ꯫ ꯃꯍꯥꯛꯅ ꯂꯩꯀꯥꯏ ꯑꯁꯤꯗ ꯍꯧꯒꯠꯂꯛꯂꯤꯕ ꯃꯍꯩꯔꯣꯏꯁꯤꯡꯒꯤ ꯂꯝꯖꯤꯡ ꯃꯩꯔꯥ ꯑꯣꯏꯔꯒ ꯃꯍꯩꯔꯣꯏꯁꯤꯡꯅꯁꯨ ꯑꯐꯕ ꯂꯝꯕꯤꯗ ꯆꯠꯅꯅꯕ ꯍꯣꯠꯅꯁꯤ ꯍꯥꯏꯅ ꯄꯥꯎꯇꯥꯛ ꯄꯤꯈꯤ꯫ ꯏꯆꯥꯁꯤꯒꯤ ꯑꯁꯣꯏꯕ ꯑꯃ ꯂꯥꯛꯄ ꯃꯇꯝꯗ ꯃꯗꯨ ꯎꯕ ꯐꯪꯗꯕ, ꯑꯗꯒꯤ ꯂꯥꯏꯔꯤꯛ ꯂꯥꯏꯁꯨꯒꯤ ꯂꯝꯗ ꯐꯒꯗꯕ ꯏꯆꯥꯁꯤ ꯑꯩꯈꯣꯏꯅ ꯑꯐꯕ ꯃꯣꯕꯥꯏꯜ ꯑꯃ ꯄꯥꯏꯍꯜꯂꯀꯥꯟꯗ ꯂꯥꯏꯔꯤꯛ ꯄꯥꯕꯒꯤ ꯃꯍꯨꯠꯇ ꯃꯣꯕꯥꯏꯜꯁꯤꯗ ꯀꯥꯟꯅꯗꯕ ꯀꯌꯥꯗ ꯃꯥꯏ ꯑꯣꯟꯁꯤꯟꯗꯨꯅ ꯂꯩꯕ, ꯃꯁꯤ ꯑꯩꯈꯣꯏꯒꯤ ꯁꯥꯇ꯭ꯔ ꯁꯥꯇ꯭ꯔꯤꯁꯤꯡ ꯍꯧꯖꯤꯛ ꯃꯔꯨꯑꯣꯏꯅ ꯀ꯭ꯂꯥꯁ 9, 10 ꯁ꯭ꯋꯥꯏꯗꯒꯤ ꯍꯧꯔꯒ 11, 12 ꯇꯤꯟꯑꯦꯖꯔꯁꯀꯤ ꯁꯤꯒꯨꯝꯕ ꯌꯥꯝꯅ ꯊꯤꯡꯕ ꯉꯝꯗꯕ, ꯃꯥꯒꯤ ꯃꯍꯩ ꯃꯁꯤꯡꯒꯤ ꯂꯝꯗꯣ ꯃꯗꯨꯗꯒꯤꯗꯤ ꯃꯣꯕꯥꯏꯜꯅ ꯍꯦꯟꯅ, ꯑꯩꯒꯤ ꯏꯃꯨꯡ ꯃꯅꯨꯡꯗꯤ ꯃꯣꯕꯥꯏꯜꯅ ꯍꯦꯟꯅ ꯅꯨꯡꯁꯤꯅ, ꯁꯤꯒꯨꯝꯕ ꯃꯌꯥꯝꯁꯤꯅ ꯑꯐꯕ ꯁꯥꯇ꯭ꯔ ꯀꯌꯥ, ꯁꯥꯇ꯭ꯔꯤ ꯀꯌꯥꯁꯤ ꯍꯣꯠꯅꯗꯅ ꯆꯠꯈꯤꯕ꯫ ꯍꯧꯒꯠꯂꯛꯂꯤꯕ ꯅꯍꯥꯁꯤꯡꯅ ꯁ꯭ꯄꯣꯔꯠꯁ ꯑꯃꯗꯤ ꯂꯥꯏꯔꯤꯛ ꯇꯝꯕꯗ ꯄꯨꯛꯅꯤꯡ ꯆꯪꯂꯕ ꯃꯇꯝꯗ ꯂꯝꯗꯝ ꯑꯗꯨ ꯃꯥꯡꯖꯤꯜ ꯊꯥꯕ ꯂꯝꯗꯝ ꯑꯃ ꯑꯣꯏꯕ ꯉꯝꯒꯅꯤ ꯍꯥꯏꯅ ꯂꯝꯁꯥꯡ ACꯒꯤ MLA S ꯔꯥꯖꯦꯟꯅ ꯂꯣꯌꯥꯂꯝ ꯁꯪꯒꯤꯠ ꯁꯦꯝꯒꯠ ꯁꯥꯒꯠꯄ ꯂꯨꯞ ꯂꯝꯁꯥꯡꯅ ꯁꯤꯟꯗꯨꯅ ꯇꯥꯎꯊꯣꯡ ꯈꯨꯅꯧꯗ ꯂꯩꯕ ꯂꯣꯏꯁꯦꯝ ꯂꯨꯞ ꯀꯝꯃ꯭ꯌꯨꯅꯤꯇꯤ ꯍꯣꯜꯗ ꯄꯥꯡꯊꯣꯛꯄ SSLC, higher secondary, AISSE, AISSCE ꯑꯦꯛꯖꯥꯃꯤꯅꯦꯁꯟꯗ ꯑꯍꯥꯟꯕ ꯗꯤꯕꯤꯖꯟꯗ ꯃꯥꯏ ꯄꯥꯛꯂꯕ ꯃꯍꯩꯔꯣꯏꯁꯤꯡ ꯏꯀꯥꯏ ꯈꯨꯝꯅꯕ ꯎꯠꯄꯒꯤ ꯊꯧꯔꯝꯗ ꯐꯣꯡꯗꯣꯛꯈ꯭ꯔꯦ꯫ ꯊꯧꯔꯝꯗꯨꯒ ꯃꯔꯤ ꯂꯩꯅꯅ MLAꯅ NEP 2020 ꯂꯥꯛꯇ꯭ꯔꯤꯉꯩꯒꯤ ꯃꯃꯥꯡꯗ ꯃꯍꯩꯔꯣꯏꯁꯤꯡꯅ ꯃꯍꯩ ꯇꯝꯕ ꯂꯣꯏꯔꯒ ꯊꯕꯛ ꯐꯪꯗꯕꯒꯤ ꯑꯋꯥꯕ ꯀꯌꯥ ꯃꯥꯌꯣꯛꯅꯔꯝꯃꯤ, ꯑꯗꯨꯕꯨ ꯉꯁꯤꯗꯤ NEP 2020ꯅ ꯃꯍꯩꯔꯣꯏꯁꯤꯡꯕꯨ ꯇꯣꯉꯥꯟ ꯇꯣꯉꯥꯟꯕ ꯀꯦꯇꯦꯒꯣꯔꯤ ꯈꯥꯏꯗꯣꯛꯇꯨꯅ ꯃꯈꯣꯏꯗ ꯂꯥꯏꯔꯤꯛ ꯈꯛꯇ ꯅꯠꯇꯅ multidisciplinary learning, skill based learningꯒꯤ ꯈꯨꯗꯣꯡꯆꯥꯕꯁꯤꯡꯁꯨ ꯄꯤꯔꯤ꯫ ꯃꯁꯤꯅ ꯃꯍꯩꯔꯣꯏꯁꯤꯡꯅ ꯃꯍꯩ ꯇꯝꯕ ꯂꯣꯏꯔꯕ ꯇꯨꯡꯗ ꯃꯈꯣꯏꯅ ꯂꯥꯏꯔꯤꯛꯀ ꯏꯔꯣꯏꯅꯅ ꯇꯝꯂꯨꯔꯤꯕ ꯁ꯭ꯀꯤꯜ ꯑꯗꯨꯒ ꯆꯥꯟꯅꯕ ꯊꯕꯛ ꯇꯧꯕ ꯅꯠꯇ꯭ꯔꯒꯅ ꯑꯣꯟꯇꯔꯄ꯭ꯔꯦꯅꯔ ꯑꯣꯏꯕ ꯌꯥꯕꯒꯤ ꯈꯨꯗꯣꯡꯆꯥꯕ ꯐꯪꯍꯜꯂꯤ ꯍꯥꯏꯈꯤ꯫ ꯑꯩꯈꯣꯏꯅ ꯃꯅꯤꯄꯨꯔꯁꯤꯗꯩꯗ ꯃꯌꯥꯏ ꯀꯥꯕ ꯅꯤꯁꯥ ꯃꯌꯥꯝ ꯑꯃ ꯀꯔꯕꯥꯔ ꯇꯧꯕ, ꯑꯩ ꯏꯅꯥꯛ ꯈꯨꯟꯕ ꯌꯥꯗꯦꯅ ꯈꯟꯕ ꯑꯗꯨꯒꯨꯝꯕ ꯃꯤꯑꯣꯏ ꯀꯌꯥ ꯑꯃ ꯃꯥꯒꯤ ꯑꯥꯔꯂꯤꯡ, ꯃꯥꯒꯤ ꯄꯩꯁꯥ ꯂꯥꯛꯅꯕ ꯍꯣꯠꯅꯕꯗ ꯃꯄꯥ ꯀꯥꯏꯅꯕ, ꯑꯗꯒꯤ ꯃꯄꯨꯔꯣꯏꯕ ꯀꯥꯏꯅꯕ, ꯑꯗꯨꯒꯨꯝꯕ ꯃꯆꯥ ꯃꯌꯥꯝ ꯑꯃꯗꯤ ꯃꯉꯣꯟꯗꯒꯤ ꯊꯣꯛꯈ꯭ꯔꯦ ꯍꯥꯏꯕꯗꯤ ꯃꯥ ꯅꯣꯡꯃ ꯋꯥꯈꯜ ꯑꯃ ꯈꯟꯊꯗꯦ꯫ ꯑꯗꯨꯅ ꯑꯩꯍꯥꯛ ꯍꯧꯖꯤꯛ ꯏꯗꯨꯀꯦꯁꯟ ꯑꯃꯁꯨꯡ ꯁ꯭ꯄꯣꯔꯠ ꯑꯅꯤꯁꯦ ꯑꯩꯅ ꯌꯣꯛꯈꯠꯅꯕ ꯑꯩ ꯀꯟꯅ ꯍꯣꯠꯅꯩ꯫ ꯐꯖꯅ ꯁ꯭ꯄꯣꯔꯠꯇ ꯃꯥꯏ ꯑꯣꯟꯁꯤꯟꯈ꯭ꯔꯒ ꯁꯥꯟꯅꯔꯤꯕ ꯑꯉꯥꯡꯗꯨꯅ ꯀꯩꯗꯧꯅꯨꯡꯗ ꯑꯩꯈꯣꯏ ꯅꯤꯁꯥ ꯆꯥꯅꯤꯡꯉꯣꯏꯕ, ꯌꯨ ꯊꯛꯅꯤꯡꯉꯣꯏꯕ꯫ ꯅꯦꯁꯅꯦꯜ ꯐꯥꯎꯟꯗꯦꯁꯟ ꯏꯟꯗꯤꯌꯥꯒꯤ ꯃꯤꯠꯌꯦꯡ ꯃꯈꯥꯗ Relief Centre for the Welfare of Differently Abled Person ꯃꯅꯤꯄꯨꯔꯅ ꯁꯤꯟꯗꯨꯅ Orientation Programme on Capacity Building for ASHA Worker, Anganwadi Worker ꯑꯃꯁꯨꯡ ꯂꯣꯀꯦꯜ ꯃꯩꯔꯥ ꯄꯥꯏꯕꯤ, on Right of PWDs and Government Beneficial Scheme Khagempalli ꯅꯝꯕꯨꯜ ꯃꯄꯥꯜ ꯗꯤꯕꯂꯞꯃꯦꯟ ꯑꯣꯔꯒꯅꯥꯏꯖꯦꯁꯟꯒꯤ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯊꯧꯔꯝꯗꯨꯗ ꯁꯦꯟꯇꯔ ꯑꯁꯤꯒꯤ ꯄ꯭ꯔꯁꯤꯗꯦꯟꯠ P ꯒꯣꯄꯦꯟꯗ꯭ꯔ, ꯄ꯭ꯔꯣꯒ꯭ꯔꯥꯝ ꯑꯣꯐꯤꯁꯔ ꯆꯟꯗꯟ ꯑꯃꯁꯨꯡ ꯔꯤꯁꯣꯔꯁ ꯄꯔꯁꯟ ꯑꯣꯏꯅ ꯑꯦꯗꯚꯣꯀꯦꯠ TS ꯄ꯭ꯔꯦꯝꯂꯇꯥ ꯑꯃꯗꯤ ꯗꯤꯁꯇ꯭ꯔꯤꯛ ꯁꯣꯁꯤꯌꯦꯜ ꯋꯦꯜꯐꯤꯌꯔ ꯑꯣꯐꯤꯁꯔ ꯑꯉꯣꯝ ꯇꯝꯐꯥꯁꯅꯥ ꯆꯅꯨ ꯁꯔꯨꯛ ꯌꯥꯈꯤ꯫ ꯔꯤꯁꯣꯔꯁ ꯄꯔꯁꯟ ꯑꯅꯤꯅ ꯄꯔꯁꯟ ꯋꯤꯊ ꯗꯤꯁꯦꯕꯤꯂꯤꯇꯤꯅ ꯃꯔꯤ ꯂꯩꯅꯕꯁꯤꯡꯗꯒꯤ ꯐꯪꯕ ꯌꯥꯕ ꯀꯥꯟꯅꯕꯒꯤ ꯃꯇꯥꯡꯗꯁꯨ ꯁꯨꯒꯥꯏꯅ ꯈꯪꯍꯟꯈꯤ꯫ Manipur Network of Positive Peopleꯅ ꯁꯤꯟꯗꯨꯅ 43ꯁꯨꯕ International AIDS Candle Light Memorial Day 2026ꯀꯤ ꯊꯧꯔꯝ ꯃꯅꯤꯄꯨꯔ ꯄ꯭ꯔꯦꯁ ꯀ꯭ꯂꯕꯇ ꯄꯥꯡꯊꯣꯛꯈ꯭ꯔꯦ꯫ ꯊꯧꯔꯝ ꯑꯗꯨꯗ ꯇꯣꯉꯥꯟ ꯇꯣꯉꯥꯟꯕ NGO ꯀꯌꯥꯒꯤ ꯃꯤꯑꯣꯏꯁꯤꯡ ꯁꯔꯨꯛ ꯌꯥꯈꯤ꯫ MNP ꯄ꯭ꯂꯁꯀꯤ ꯄ꯭ꯔꯁꯤꯗꯦꯟꯠ ꯂꯩꯃꯄꯣꯛꯄꯝ ꯗꯤꯄꯛꯅ ꯃꯅꯤꯄꯨꯔꯗꯗꯤ HIV ꯑꯁꯤ 1993ꯗ ꯈꯪꯕ ꯉꯝꯈꯤꯕꯅꯤ꯫ ꯃꯇꯝ ꯑꯗꯨꯗ ꯍꯤꯔꯝꯁꯤꯒꯤ ꯃꯇꯥꯡꯗ ꯗꯣꯛꯇꯔ ꯑꯃꯗꯤ ꯑꯦꯛꯁꯄꯔꯠ ꯂꯩꯔꯝꯗꯦ꯫ 1997ꯇ MNP plus ꯃꯤꯑꯣꯏ ꯈꯔꯈꯛꯅ ꯂꯤꯡꯈꯠꯂꯒ 1998ꯗꯒꯤ ꯆꯍꯤ ꯈꯨꯗꯤꯡꯒꯤ ꯑꯣꯏꯅ ꯃꯦꯒꯤ ꯑꯍꯨꯝꯁꯨꯕ ꯅꯣꯡꯃꯥꯏꯖꯤꯡ ꯈꯨꯗꯤꯡꯒꯤ ꯑꯣꯏꯅ ꯀꯦꯟꯗꯜ ꯀꯠꯄꯒ ꯂꯣꯏꯅꯅ MNP ꯄ꯭ꯂꯁꯅ ꯊꯧꯔꯝ ꯑꯁꯤ 28ꯂꯛ ꯁꯨꯕ ꯑꯣꯏꯅ ꯄꯥꯡꯊꯣꯛꯂꯤ ꯍꯥꯏꯈꯤ꯫ ꯃꯅꯤꯄꯨꯔꯗ HIV ꯀꯔꯤꯁꯨ ꯇꯧꯔꯣꯏ ꯈꯟꯕ ꯀꯝꯃ꯭ꯌꯨꯅꯤꯇꯤ ꯑꯃꯒꯤ ꯃꯔꯛꯇ HIV ꯆꯥꯗ 70.80 ꯍꯦꯟꯒꯠꯂꯦ ꯍꯥꯏꯕꯒꯤ ꯄꯥꯎ ꯂꯩ꯫ ꯀꯅꯥꯒꯨꯝꯕꯅ ꯆꯤꯡꯅꯔꯕꯗꯤ ꯇꯦꯁ ꯇꯧꯊꯣꯛꯄꯒ ꯂꯣꯏꯅꯅ HIVꯒ ꯁꯥꯒꯣꯟꯅꯅ ꯍꯤꯡꯂꯤꯕꯁꯤꯡ ꯊꯣꯔꯛꯇꯨꯅ ꯑꯋꯥꯔꯅꯦꯁ ꯑꯃꯁꯨꯡ ꯑꯄꯨꯟꯕ ꯑꯣꯏꯅ ꯊꯦꯡꯅꯕꯗ ꯃꯇꯦꯡ ꯄꯥꯡꯕꯤꯅꯕ ꯋꯥꯐꯝ ꯊꯝꯈꯤ꯫ ꯑꯩꯈꯣꯏ ꯃꯅꯤꯄꯨꯔꯗ ꯅꯣꯡ ꯅꯣꯡꯃꯒꯤ HIVꯁꯦ ꯍꯟꯊꯕ꯭ꯔꯥ ꯍꯥꯏꯔꯒ ꯍꯟꯊꯗꯦ, ꯍꯦꯟꯒꯠꯂꯛꯏ꯫ ꯍꯦꯟꯒꯠꯂꯛꯏꯁꯦ ꯀꯅꯥꯒꯤ ꯃꯔꯛꯇ ꯍꯦꯟꯒꯠꯂꯛꯏꯅꯣ ꯍꯥꯏꯕꯗ, ꯑꯇꯩ ꯀꯥꯡꯕꯨ ꯗ꯭ꯔꯒ ꯌꯨꯖꯔ ꯈꯪꯗꯦ, ꯑꯃ ꯈꯪꯗꯦꯗꯤ ꯃꯌꯥꯝꯗꯨꯗꯤ ꯑꯩꯈꯣꯏ ꯌꯥꯝ ꯊꯤꯡꯈ꯭ꯔꯦ, NGO ꯃꯌꯥꯝ ꯂꯩꯕꯅꯤꯅ꯫ ꯍꯦꯟꯒꯠꯂꯛꯏꯁꯦ ꯈꯪꯉꯦ, ꯀꯩꯁꯨ ꯇꯧꯔꯣꯏ ꯍꯥꯏꯅ ꯂꯩꯕ ꯑꯩꯈꯣꯏ ꯀꯝꯃꯨꯅꯤꯇꯤ ꯃꯔꯛꯇꯅ ꯍꯦꯟꯅ 70-80%ꯁꯦ ꯃꯈꯣꯏꯗ ꯑꯣꯏꯅ ꯑꯩꯈꯣꯏ ꯍꯥꯏꯒꯠꯂꯛꯑꯦ ꯅꯣꯡ ꯅꯣꯡꯃꯒꯤ꯫ ꯑꯗꯣ ꯌꯥꯔꯤꯉꯩ ꯆꯦꯛ ꯇꯧꯊꯣꯛꯄꯤꯌꯨ, ꯍꯤꯗꯥꯛ ꯆꯥꯊꯣꯛꯄꯤꯌꯨ꯫ ꯍꯧꯖꯤꯛ ꯃꯇꯝꯗ ꯑꯦꯗꯁꯅ ꯅꯥꯔꯒ ꯁꯤꯔꯦ ꯍꯥꯏꯕꯁꯤ ꯇꯥꯈꯤꯗ꯭ꯔꯕꯅꯤ꯫ ꯍꯤꯗꯥꯛ ꯌꯥꯝꯅ ꯐꯔꯦ ꯑꯩꯈꯣꯏꯒꯤ ꯏꯟꯗꯤꯌꯥꯗ ꯌꯦꯜꯂꯤꯕ ꯍꯤꯗꯥꯛꯁꯦ, ꯇꯁꯦꯡꯅ ꯍꯥꯏꯇꯥꯔꯒꯗꯤ꯫ ꯃꯁꯤꯒꯤ ꯍꯤꯗꯥꯛꯁꯤ ꯆꯥꯕꯒꯤ ꯑꯦꯗꯚꯥꯟꯇꯦꯖꯁꯨ ꯌꯥꯝꯅ ꯂꯩ ꯍꯥꯏꯅ ꯈꯟꯖꯩ꯫ ꯃꯅꯤꯄꯨꯔ ꯌꯨꯖꯔ ꯀꯂꯦꯛꯁꯟ, MUC ꯑꯃꯗꯤ ꯚꯤꯖꯟ ꯑꯣꯐ ꯍꯣꯞꯅ ꯁꯤꯟꯗꯨꯅ ꯈꯣꯡꯉꯥꯝꯄꯥꯠ ꯃꯟꯇ꯭ꯔꯤ ꯂꯩꯀꯥꯏꯗ ꯂꯩꯕ ꯚꯤꯖꯟ ꯑꯣꯐ ꯍꯣꯞꯀꯤ ꯀꯦꯝꯄꯁꯇ 43ꯁꯨꯕ International AIDS Candle Light Memorial Light 2026ꯀꯤ ꯊꯧꯔꯝ ꯄꯥꯡꯊꯣꯛꯈꯤ꯫ ꯊꯧꯔꯝꯗꯨꯗ ꯀꯣꯟꯒꯤ ꯖꯦꯅꯔꯦꯜ ꯁꯦꯀ꯭ꯔꯦꯇꯔꯤ R.K. ꯅꯂꯤꯅꯤꯀꯥꯟꯇꯅ HIV positive ꯑꯣꯏꯕ ꯍꯥꯏꯕꯁꯤ ꯀꯔꯤꯒꯨꯝꯕ ꯑꯔꯥꯟꯕ ꯊꯕꯛ ꯑꯃ ꯇꯧꯔꯨꯕꯒꯤ ꯆꯩꯔꯥꯛ ꯐꯪꯕ ꯅꯠꯇꯦ ꯍꯥꯏꯈꯤ꯫ ꯃꯤꯌꯥꯝꯅ ꯗ꯭ꯔꯒ ꯁꯤꯖꯤꯟꯅꯕꯁꯤꯡꯕꯨ HIV positive ꯑꯣꯏꯕ ꯑꯣꯏꯅ ꯎꯕꯤꯒꯅꯨ ꯍꯥꯏꯈꯤ꯫ ꯁꯔꯨꯛ ꯌꯥꯈꯤꯕ MUCꯒꯤ ꯚꯥꯏꯁ ꯆꯦꯌꯔꯄꯔꯁꯟ Ksh. ꯕꯁꯟꯇꯀꯨꯃꯥꯔꯅ ꯍꯥꯏ, ꯗ꯭ꯔꯒꯅ ꯆꯠꯊꯔꯛꯂꯤꯕ ꯂꯥꯟꯗꯥ ꯑꯁꯤ ꯑꯁꯥꯟꯕ ꯃꯤꯠꯌꯦꯡ ꯑꯃꯒ ꯂꯣꯏꯅꯅ ꯆꯠꯊꯔꯛꯄꯅꯤ꯫ ꯂꯥꯟꯗꯥ ꯑꯁꯤꯗꯒꯤ ꯉꯥꯛꯊꯣꯛꯅꯅꯕ ꯑꯩꯈꯣꯏ ꯈꯨꯗꯤꯡꯃꯛꯅ ꯄꯨꯟꯅ ꯊꯧꯗꯥꯡ ꯂꯧꯃꯤꯟꯅꯁꯤ꯫ ꯑꯩꯈꯣꯏ ꯈꯨꯗꯤꯡꯒꯤ ꯂꯧꯐꯝ ꯊꯣꯛꯄ ꯊꯧꯗꯥꯡ ꯂꯧꯗꯨꯅ ꯗ꯭ꯔꯒꯀꯤ ꯃꯥꯌꯣꯛꯇ ꯄꯨꯟꯅ ꯊꯕꯛ ꯇꯧꯃꯤꯟꯅꯁꯤ ꯍꯥꯏꯈꯤ꯫ ꯃꯅꯤꯄꯨꯔꯗ ꯑꯩꯈꯣꯏꯒꯤ ꯂꯤꯡꯛ ART centre 32 ꯑꯃꯗꯤ ART centre 16ꯇ ꯍꯥꯏꯔꯤꯕ ꯍꯤꯗꯥꯛꯁꯤ ꯂꯦꯝꯅ ꯄꯤꯗꯅ ꯑꯩꯈꯣꯏ ꯍꯧꯖꯤꯛ ꯃꯤꯑꯣꯏ ꯀꯌꯥ ꯑꯃꯒꯤ ꯄꯨꯟꯁꯤ ꯉꯁꯤꯗꯤ ꯅꯣꯔꯃꯦꯜ ꯂꯥꯏꯐꯇ ꯀꯩꯅꯣ ꯇꯧꯗꯨꯅ ꯂꯥꯛꯇꯨꯅ ꯍꯤꯡꯗꯅ ꯂꯩꯔꯦ꯫ ꯄꯥꯎꯒꯤ ꯃꯔꯛꯁꯤꯗ ꯕ꯭ꯔꯦꯛ ꯑꯃꯇꯪ ꯂꯧꯃꯤꯟꯅꯁꯦ꯫ ꯍꯣꯡꯂꯛꯂꯤꯕ ꯄꯨꯟꯁꯤꯒꯤ ꯂꯝꯕꯤꯁꯤꯗ ꯑꯔꯩꯕ ꯆꯥꯕ ꯌꯥꯕ ꯃꯈꯩ ꯆꯥꯁꯤꯟꯅꯔꯤ꯫ ꯑꯗꯨꯅ ꯍꯤꯗꯥꯛ ꯂꯥꯡꯊꯛ ꯀꯌꯥ ꯑꯃ ꯆꯥꯗꯕ ꯌꯥꯔꯛꯇꯦ꯫ ꯆꯥꯁꯤꯜꯂꯤꯕꯁꯤꯡꯗꯨꯅ ꯑꯗꯣꯝꯒꯤ ꯂꯤꯚꯔꯗ ꯀꯌꯥꯝ ꯁꯣꯛꯍꯜꯂꯤ ꯈꯪꯕꯤꯕ꯭ꯔꯥ? ꯂꯤꯚꯔꯅꯕꯨ ꯁꯣꯛꯂꯕ, ꯆꯥꯅꯤꯡ ꯊꯛꯅꯤꯡꯕ ꯐꯥꯎꯗꯕ, ꯄꯨꯛ ꯅꯨꯡꯉꯥꯏꯇꯕ, ꯈꯣꯡ ꯍꯥꯝꯕ ꯅꯨꯡꯉꯥꯏꯔꯛꯇꯕ ꯑꯃꯗꯤ ꯀꯨꯆꯨ ꯀꯨꯃꯦꯟ ꯁꯦꯡꯍꯜꯂꯛꯇꯦ꯫ ꯈꯨꯗꯤꯡꯃꯛꯁꯤꯕꯨ ꯉꯥꯛꯊꯣꯛꯀꯦ ꯍꯥꯏꯔꯕꯗꯤ ꯖꯣꯂꯤꯞ 100% ꯅꯦꯆꯔꯦꯜ ꯁꯤꯔꯞ ꯑꯃꯗꯤ ꯀꯦꯞꯁꯨꯜ꯫ ꯖꯣꯂꯤꯞ 100% natural syrup and capsule. ꯏꯕꯦꯝꯃ, ꯀꯤꯒꯅꯨ, ꯊꯥꯖꯕ ꯊꯝꯃꯣ꯫ ꯁꯤꯒꯤ ꯌꯨꯝꯁꯦ ꯅꯦꯛꯁꯇꯦꯛ TMTꯅ ꯆꯦꯛꯁꯤꯟꯅ ꯂꯥꯛꯁꯤꯜꯂꯒ ꯊꯝꯈ꯭ꯔꯕꯅꯤꯅꯦ꯫ ꯗꯗꯥ, ꯅꯪꯁꯦ ꯖꯨꯍꯥꯔ ꯍꯥꯕꯒ ꯑꯝꯇ ꯀꯤꯗ꯭ꯔꯕꯣ? ꯑꯁꯨꯝꯅ ꯃꯌꯥꯝꯗꯨꯅ ꯃꯆꯜꯕꯨ ꯉꯥꯛ ꯁꯦꯟꯕꯒꯨꯝ, ꯃꯁꯤꯒꯤ ꯌꯨꯝ ꯑꯁꯤꯕꯨ ꯑꯁꯣꯏ ꯑꯉꯥꯝ ꯊꯣꯛꯀꯗꯕꯗꯒꯤ ꯅꯦꯛꯁꯇꯦꯛ TMTꯅ ꯉꯥꯛ ꯁꯦꯜꯂꯤ꯫ ꯅꯦꯛꯁꯇꯦꯛ TMT ꯖꯨꯍꯥꯔ ꯍꯥꯕꯗꯒꯤ ꯉꯥꯛꯊꯣꯛꯅꯅꯕ ꯁꯦꯝꯕꯅꯤ꯫ ꯖꯔꯃꯟ ꯇꯦꯛꯅꯣꯂꯣꯖꯤ ꯁꯤꯖꯤꯟꯅꯕꯅ ꯀꯪꯀ꯭ꯔꯤꯠꯀ ꯇꯣꯠꯅ ꯇꯤꯟꯅꯕ ꯃꯇꯝꯗ ꯃꯄꯥꯡꯒꯜ ꯑꯃꯨꯛꯀ ꯍꯦꯟꯅ ꯍꯦꯟꯒꯠꯍꯜꯂꯤ꯫ ꯅꯦꯛꯁꯇꯦꯛ TMT, strength is in the grip. ꯃꯇꯝꯒꯤ ꯅꯨꯡꯁꯤꯠ ꯅꯨꯡꯁꯥ ꯑꯃꯗꯤ ꯑꯏꯪ ꯑꯁꯥꯅ ꯃꯔꯝ ꯑꯣꯏꯔꯒ ꯂꯣꯛ ꯊꯨꯡꯕ ꯑꯃꯗꯤ ꯈꯨꯕꯅꯆꯤꯡꯕ ꯇꯠꯇꯅ ꯊꯣꯛꯍꯜꯂꯤ꯫ ꯄꯨꯝꯅꯃꯛꯁꯤꯕꯨ ꯈꯨꯗꯛꯇ ꯐꯍꯟꯕ ꯉꯝꯂꯕ ꯀꯥꯐꯤꯗꯣꯟ ꯀꯐ ꯁꯤꯔꯞ, 100% ꯍꯥꯔꯕꯦꯜ ꯄ꯭ꯔꯗꯛꯅꯤ꯫ ꯂꯣꯛ ꯈꯨꯕꯗ ꯅꯠꯇꯅ ꯅꯞ ꯃꯍꯤ ꯆꯦꯜꯂꯕ ꯑꯃꯗꯤ ꯈꯪꯅꯥꯎ ꯃꯔꯦꯡ ꯃꯔꯦꯡ ꯆꯠꯂꯒ ꯂꯣꯛ ꯀꯥꯡꯈꯨ ꯈꯨꯔꯕ ꯀꯥꯐꯤꯗꯣꯟ ꯀꯐ ꯁꯤꯔꯞ ꯊꯛꯄꯤꯌꯨ꯫ ꯀꯥꯐꯤꯗꯣꯟ ꯀꯐ ꯁꯤꯔꯞ꯫ ꯕ꯭ꯔꯦꯛꯀꯤ ꯇꯨꯡꯗ ꯑꯃꯨꯛ ꯍꯟꯅ ꯇꯔꯥꯝꯅ ꯑꯣꯛꯆꯔꯤ꯫ ꯃꯈꯥ ꯇꯥꯔꯛꯄ ꯄꯥꯎ ꯄꯤꯖꯔꯤ꯫ ꯑꯍꯣꯡꯁꯥꯡꯕꯝ ꯑꯅꯦꯁꯣꯔꯤ ꯗꯦꯕꯤꯅ ꯏꯊꯣꯛꯄ ꯃꯣꯏꯔꯥꯡ ꯁꯥꯏ ꯂꯣꯏꯀꯨꯝ ꯂꯣꯏꯀꯥ ꯁꯩꯁꯛ ꯄꯔꯤꯡ ꯍꯥꯏꯅ ꯃꯤꯡꯊꯣꯟꯕ ꯂꯥꯏꯔꯤꯛ ꯑꯃ ꯐꯣꯡꯈ꯭ꯔꯦ꯫ ꯆꯤꯐ ꯃꯤꯅꯤꯁꯇꯔꯒꯤ ꯑꯥꯔꯇꯤꯁꯁꯤꯡꯒꯤ ꯇꯦꯡꯕꯥꯡ 2025-26ꯀꯤ ꯃꯈꯥꯗ ꯃꯅꯤꯄꯨꯔꯒꯤ ꯗꯤꯄꯥꯔꯠꯃꯦꯟ ꯑꯣꯐ ꯑꯥꯔꯠ ꯑꯦꯟ ꯀꯜꯆꯔꯒꯤ ꯃꯇꯦꯡꯒ ꯂꯣꯏꯅꯅ ꯎꯁꯇꯥꯗ ꯕꯤꯁꯃꯤꯜꯂꯥ ꯈꯥꯟ ꯌꯨꯕ ꯄꯨꯔꯁꯀꯥꯔ ꯑꯦꯋꯥꯔꯗꯤ, ꯁꯪꯒꯤꯠ ꯅꯥꯇꯛ ꯑꯦꯀꯥꯗꯦꯃꯤ, ꯅ꯭ꯌꯨ ꯗꯦꯜꯂꯤ, ꯑꯍꯣꯡꯁꯥꯡꯕꯝ ꯑꯅꯦꯁꯣꯔꯤ ꯗꯦꯕꯤꯅ ꯏꯊꯣꯛꯄ ꯂꯥꯏꯔꯤꯛ ꯃꯣꯏꯔꯥꯡ ꯁꯥꯏ ꯂꯣꯏꯀꯨꯝ ꯂꯣꯏꯀꯥ ꯁꯩꯁꯛ ꯄꯔꯤꯡ ꯍꯥꯏꯅ ꯃꯤꯡꯊꯣꯟꯕ ꯐꯣꯡꯕꯒꯤ ꯊꯧꯔꯝ ꯑꯗꯨꯗ ꯌꯥꯏꯁ꯭ꯀꯨꯜ ꯄꯨꯂꯤꯁ ꯂꯦꯟꯗ ꯂꯩꯕ ꯃꯅꯤꯄꯨꯔ ꯗ꯭ꯔꯥꯃꯥꯇꯤꯛ ꯌꯨꯅꯤꯌꯟꯒꯤ ꯑꯣꯗꯤꯇꯣꯔꯤꯌꯝꯗ ꯊꯧꯔꯝ ꯑꯗꯨ ꯄꯥꯡꯊꯣꯛꯈꯤ꯫ ꯃꯃꯤꯡ ꯂꯩꯔꯕ ꯏꯊꯅꯣ ꯃ꯭ꯌꯨꯖꯤꯀꯣꯂꯣꯖꯤꯁ ꯑꯃꯁꯨꯡ ꯁꯪꯒꯤꯠ ꯅꯥꯇꯛ ꯑꯦꯀꯥꯗꯦꯃꯤ ꯑꯦꯋꯥꯔꯗꯤ ꯅꯥꯃꯩꯔꯥꯛꯄꯝ Tiken Singh, department of art and ꯀꯜꯆꯔꯒꯤ ꯖꯣꯏꯟꯠ ꯗꯥꯏꯔꯦꯛꯇꯔ G Dharmadas Sharma ꯑꯃꯁꯨꯡ ꯄꯗꯃꯁ꯭ꯔꯤ ꯑꯃꯗꯤ ꯒꯨꯔꯨ ꯀꯂꯥꯈꯦꯇ꯭ꯔ ꯃꯅꯤꯄꯨꯔ ꯍꯩꯁꯅꯥꯝ ꯁꯥꯕꯤꯇ꯭ꯔꯤ ꯗꯦꯕꯤꯅ ꯊꯧꯔꯝꯒꯤ ꯑꯊꯣꯏꯕ ꯃꯤꯊꯨꯡꯁꯤꯡ ꯑꯣꯏꯗꯨꯅ ꯁꯔꯨꯛ ꯌꯥꯈꯤ꯫ ꯑꯍꯣꯡꯁꯥꯡꯕꯝ ꯑꯅꯦꯁꯣꯔꯤ ꯗꯦꯕꯤꯅ ꯍꯥꯏ, ꯐꯣꯡꯂꯤꯕ ꯂꯥꯏꯔꯤꯛ ꯑꯁꯤ ꯈꯪ ꯍꯩꯔꯦ ꯍꯥꯏꯗꯨꯅ ꯏꯊꯣꯛꯄ ꯅꯠꯇꯦ, ꯒꯨꯔꯨꯅ ꯊꯝꯕꯤꯔꯝꯕ ꯄꯔꯤꯡ ꯀꯥꯏꯗꯅꯅꯕ ꯇꯨꯡꯒꯤ ꯃꯤꯔꯣꯜ ꯀꯟꯅꯕ ꯂꯥꯏꯔꯤꯛ ꯑꯣꯏꯅ ꯏꯊꯣꯛꯄꯅꯤ꯫ ꯏꯔꯝꯕ ꯁꯟꯖꯅ ꯆꯤꯡꯕ ꯄꯔꯝꯄꯔꯥ ꯈꯥꯏꯗꯅꯕ ꯍꯣꯠꯅꯕꯅꯤ꯫ ꯑꯣꯖꯥꯁꯤꯡꯒꯤ ꯃꯈꯥꯗ ꯈꯪꯖꯕ ꯈꯔ ꯏꯊꯣꯛꯄꯅꯤ ꯍꯥꯏꯅ ꯐꯣꯡꯗꯣꯛꯈꯤ꯫ ꯑꯩꯉꯣꯟꯗ ꯃꯇꯝ ꯈꯔ ꯆꯪꯅ ꯇꯧꯔꯒ ꯏꯊꯣꯛꯑꯒ ꯂꯥꯏꯔꯤꯛ ꯑꯣꯏꯅ ꯑꯝꯇꯪ ꯊꯝꯃꯒꯗꯤ ꯑꯋꯥꯠꯄ ꯑꯍꯦꯟꯕꯗ ꯑꯃꯨꯛ ꯍꯥꯞꯆꯤꯜꯂꯛꯄ ꯌꯥꯏ꯫ ꯑꯗꯨꯅ ꯁꯤꯝꯇꯪꯗꯤ ꯊꯝꯒꯦ ꯍꯥꯏꯕꯗꯨꯒꯤ ꯑꯁꯥꯗ ꯑꯩꯅ ꯇꯧꯖꯕꯅꯤ꯫ ꯑꯗꯨ ꯍꯣꯠꯅꯔꯤꯕ ꯈꯨꯗꯤꯡꯃꯛꯁꯦ ꯅꯥꯃꯩꯔꯥꯛꯄꯝ ꯑꯣꯖꯥ ꯇꯤꯀꯦꯟ ꯇꯥꯟꯅꯖꯩ꯫ ꯑꯩꯒꯤ ꯃꯔꯨꯑꯣꯏꯅ ꯑꯩꯒꯤ ꯏꯃꯥꯁꯤꯒꯤ ꯃꯆꯥꯅꯨꯄꯥ ꯄ꯭ꯔꯤꯊꯤꯕꯤꯔꯥꯖ ꯅꯤꯄꯣꯖꯟꯒ ꯃꯥꯒꯤꯁꯨ ꯑꯌꯥꯕ ꯑꯃ ꯂꯧꯔꯒ ꯏꯃꯥꯅ ꯍꯤꯡꯉꯤꯉꯩꯗ ꯏꯅꯤꯡꯕꯅꯦꯕ꯫ ꯑꯗꯨꯅ ꯏꯃꯥ ꯂꯩꯈꯤꯗ꯭ꯔꯒꯁꯨ ꯑꯩꯅ ꯏꯃꯥꯁꯤ ꯂꯥꯏꯔꯤꯛ ꯁꯤꯃꯇꯪꯗꯤ ꯑꯩꯅ ꯊꯝꯖꯒꯦꯅ ꯑꯗꯨꯒꯤ ꯄꯥꯟꯗꯝꯗ ꯑꯩꯅ ꯏꯖꯕꯅꯤ꯫ ꯅꯣꯡꯃꯒꯤ ꯑꯣꯏꯕ International Seminar on Works and Life of Professor Nongmaithem ꯇꯣꯝꯕꯤ ꯁꯤꯡ ꯍꯥꯏꯕ ꯍꯤꯔꯝ ꯑꯁꯤꯗ ꯁꯦꯃꯤꯅꯥꯔ ꯑꯃ ꯃꯅꯤꯄꯨꯔꯤ ꯁꯥꯍꯤꯇ꯭ꯌ ꯄꯔꯤꯁꯠ ꯇ꯭ꯔꯤꯄꯨꯔꯥ ꯑꯃꯁꯨꯡ ꯅꯣꯡꯃꯥꯏꯊꯦꯝ ꯐꯥꯎꯟꯗꯦꯁꯟ ꯑꯅꯤꯅ ꯁꯤꯟꯗꯨꯅ ꯑꯒꯔꯇꯂꯥ ꯅꯖꯔꯨꯜ ꯀꯂꯥꯈꯦꯇ꯭ꯔꯒꯤ ꯁꯥꯍꯤꯇ꯭ꯌ ꯑꯦꯀꯥꯗꯦꯃꯤ ꯑꯣꯗꯤꯇꯣꯔꯤꯌꯝꯗ ꯄꯥꯡꯊꯣꯛꯈ꯭ꯔꯦ꯫ ꯄ꯭ꯔꯣꯐꯦꯁꯔ N ꯇꯣꯝꯕꯤ ꯁ꯭ꯃ꯭ꯔꯤꯇꯤ ꯄꯨꯔꯁꯀꯥꯔ ꯑꯦꯋꯥꯔꯗ ꯇ꯭ꯔꯤꯄꯨꯔꯥꯒꯤ ꯁꯛꯅꯥꯏꯔꯕꯤ ꯁꯩꯁꯛꯄꯤ ꯈꯦꯇ꯭ꯔꯤꯃꯌꯨꯝ ꯃꯥꯙꯕꯤꯗ ꯄꯤꯗꯨꯅ ꯏꯀꯥꯏ ꯈꯨꯝꯅꯈꯤ꯫ ꯍꯧꯗꯣꯛꯄꯒꯤ ꯊꯧꯔꯝ ꯑꯗꯨ ꯕꯪꯒ꯭ꯂꯥꯗꯦꯁ ꯃꯅꯤꯄꯨꯔꯤ ꯁꯥꯍꯤꯇ꯭ꯌ ꯁꯪꯁꯠꯀꯤ ꯄ꯭ꯔꯦꯁꯤꯗꯦꯟꯠ ꯀꯕꯤ AK ꯁꯦꯔꯥꯝꯅ ꯆꯤꯐ ꯒꯦꯁ꯭ꯠ ꯑꯣꯏꯗꯨꯅ ꯇꯣꯉꯥꯟ ꯇꯣꯉꯥꯟꯕ ꯃꯤꯑꯣꯏ ꯀꯌꯥꯁꯨ ꯄꯦꯄꯔ ꯄꯥꯊꯣꯛꯈꯤ꯫ ꯁꯩꯔꯦꯡ ꯁꯩꯗꯤꯟꯅꯕꯗ ꯀꯕꯤ 12ꯅ ꯁꯔꯨꯛ ꯌꯥꯈꯤ꯫ ꯍꯧꯖꯤꯛ ꯂꯣꯏꯁꯤꯜꯂꯛꯄꯗ ꯃꯔꯨꯑꯣꯏꯕ ꯄꯥꯎ ꯑꯃꯨꯛꯀ ꯍꯟꯅ ꯄꯤꯖꯔꯤ꯫ ꯅꯥꯔꯣꯜꯗ ꯆꯤꯡ ꯂꯩꯕꯥꯛ ꯀꯣꯠꯄꯒ ꯇꯨꯔꯦꯜ ꯇꯣꯔꯕꯥꯟ ꯁꯦꯝꯖꯤꯟꯕꯒ ꯃꯔꯤ ꯂꯩꯅꯍꯟꯕ ꯌꯥꯔꯣꯏ, ꯂꯩꯃꯆꯤꯡꯗꯒꯤ ꯆꯤꯡ ꯂꯩꯕꯥꯛ ꯀꯣꯠꯄ ꯌꯥꯔꯣꯏ ꯍꯥꯏꯅ ꯈꯦꯇ꯭ꯔꯤꯒꯥꯎ ꯅꯨꯄꯤ ꯂꯝꯖꯤꯡ ꯂꯨꯞꯅ ꯍꯥꯏꯔꯤ꯫ ꯃꯁꯤꯒ ꯂꯣꯏꯅꯅ ꯍꯧꯖꯤꯛ ꯐꯥꯎꯕꯒꯤ ꯑꯣꯏꯅꯗꯤ ISTV news ꯃꯇꯥꯡ ꯑꯁꯤꯗ ꯂꯣꯏꯁꯤꯟꯖꯔꯤ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛꯀ ꯍꯟꯅ ꯈꯨꯔꯨꯝꯖꯔꯤ꯫